Federation SINDUNA 𝗦𝘂𝗯 𝗠𝗵𝗲𝗶𝗿𝗴𝗏 ꯉꯁꯤ ꯄꯥꯡꯊꯣꯛꯈ꯭ꯔꯦ ꯑꯊꯧꯕ ꯃꯍꯩꯔꯣꯏꯁꯤꯡꯒꯤ ꯅꯨꯃꯤꯠ MSF ꯀꯤ ꯀ꯭ꯋꯥꯀꯩꯊꯦꯜ ꯊꯧꯅꯥꯎꯖꯝ ꯂꯩꯀꯥꯏꯗ ꯂꯩꯕ ꯂꯣꯏꯁꯪꯗ ꯌꯥꯀꯥꯏꯔꯣꯜ ꯄꯥꯡꯊꯣꯛꯂꯕ ꯑꯐꯁꯄꯥ ꯂꯧꯊꯣꯛꯎ ꯍꯥꯏꯅ ꯃꯤꯌꯥꯝꯒꯤꯗꯃꯛ ꯊꯋꯥꯏ ꯀꯠꯈ꯭ꯔꯕ ꯕꯤꯁꯅꯨꯄꯨꯔ ꯗꯤꯁꯇ꯭ꯔꯤꯛꯇ ꯂꯩꯕ ꯑꯊꯧꯕ 𝗦𝘂𝗯 ꯍꯩꯀꯠ ꯂꯩꯀꯠ ꯇꯝꯈꯤ ꯃꯈꯥ ꯇꯥꯅ ꯑꯊꯧꯕꯒꯤ ꯌꯥꯇꯥꯐꯝꯗꯁꯨ ꯃꯤꯌꯥꯝꯅ ꯂꯩꯁꯨ ꯀꯠꯈꯤ ꯂꯣꯏꯅꯅ ꯑꯊꯧꯕ 𝗦𝘂𝗯ꯒꯤ ꯄꯣꯛꯅꯐꯝ ꯂꯝꯗꯝꯗꯁꯨ ꯍꯩꯀꯠ ꯂꯩꯀꯠ ꯇꯝꯈꯤ ꯅꯨꯃꯤꯠ ꯑꯁꯤꯒꯤ ꯁꯔꯨꯛ ꯑꯃ ꯑꯣꯏꯅ ꯋꯥꯡꯉꯥꯡꯗꯕ ꯃꯤꯌꯥꯝꯒꯤ ꯈꯣꯡꯆꯠ ꯑꯃ ꯀ꯭ꯋꯥꯀꯩꯊꯦꯜꯒꯤ TYC ꯀ꯭ꯂꯕꯇꯒꯤ ꯀꯩꯁꯥꯝꯄꯥꯠ ꯇ꯭ꯔꯥꯐꯤꯛ ꯂꯦꯟ ꯐꯥꯎꯕ ꯃꯗꯨꯗꯒꯤ ꯏꯝꯐꯥꯜ ꯀꯣꯂꯦꯖꯇ ꯂꯣꯏꯁꯤꯟꯈꯤ ꯃꯅꯤꯄꯨꯔ ꯄꯨꯝꯕꯗꯒꯤ ꯑꯥꯔꯝ ꯐꯣꯔꯁꯦꯁ ꯁ꯭ꯄꯦꯁꯦꯜ ꯄꯥꯋꯔꯁ ꯑꯦꯛ 1958 ꯂꯧꯊꯣꯛꯀꯗꯕꯅꯤ ꯍꯥꯏꯕ ꯊꯤꯝꯗ ꯆꯠꯈꯤꯕ ꯈꯣꯡꯆꯠ ꯑꯗꯨꯗ ꯂꯣꯏꯔꯕ ꯃꯇꯨꯡꯗ ꯏꯝꯐꯥꯜ ꯀꯣꯂꯦꯖꯀꯤ ꯖꯨꯕ꯭ꯂꯤ ꯍꯣꯜꯗ ꯃꯤꯌꯥꯝꯒꯤ ꯃꯤꯐꯝ ꯑꯃꯁꯨ ꯄꯥꯡꯊꯣꯛꯈꯤ